ꯀꯔꯤ ꯌꯥꯔꯝꯗ꯭ꯔꯒꯦ, ꯇꯥꯃꯣ? ꯕꯦꯇ꯭ꯔꯤ ꯀꯅꯦꯛꯁꯟꯗꯨ ꯈꯤꯇꯪ ꯐꯪꯒꯁ ꯀꯥꯔꯝꯕꯅꯦ꯫ ꯌꯥꯔꯕ ꯅꯠꯇ꯭ꯔꯣ, ꯇꯥꯃꯣ? ꯌꯥꯔꯕꯅꯦ꯫ ꯚꯤꯗꯤꯑꯣꯁꯨ ꯌꯥꯔꯦꯀꯣ? ꯌꯥꯔꯕꯅꯦ꯫ ꯍꯩ, ꯉꯥꯏꯈꯣꯅꯦ꯫ ꯅꯪꯒꯤꯗꯨꯗ ꯚꯤꯗꯤꯑꯣ ꯀ꯭ꯂꯤꯞ ꯐꯖꯕ ꯑꯃ ꯌꯥꯎꯔꯝꯃꯤꯅꯦ꯫ ꯅꯪꯕꯨ ꯀꯃꯥꯏꯅ ꯅꯝꯃꯨꯏꯅꯣ? ꯇꯥꯃꯣ, ꯑꯩ ꯁꯨꯝ ꯀꯦꯃꯦꯔꯥ ꯌꯥꯕ꯭ꯔꯥ ꯍꯥꯏꯅ ꯅꯝ ꯁꯥꯟꯅꯕꯅꯤꯗ꯫ ꯍꯩ, ꯅꯥꯎꯕ, ꯅꯪꯒꯤꯁꯤ ꯑꯩꯈꯣꯏꯒꯤ ꯃꯀꯣꯛꯀ ꯀꯛꯇꯕ, ꯈꯤꯇꯪ ꯐꯖꯅ ꯅꯝꯕ, ꯑꯅꯧ ꯑꯅꯧꯕ ꯑꯃ ꯑꯃꯒ ꯌꯥꯎꯕ ꯑꯗꯨꯝ ꯀꯥꯞꯄꯛꯑꯣ꯫ ꯅꯪꯒꯤꯁꯨ ꯄꯩꯁꯥ ꯅꯨꯡꯁꯥꯗꯣ ꯈꯔ ꯀꯥꯟꯅꯅꯕ ꯑꯗꯨꯝ ꯇꯧꯁꯦꯕ꯫ ꯑꯩꯒꯤꯁꯨ ꯈꯔ ꯀꯥꯟꯅꯅꯕ꯫ ꯍꯧꯖꯤꯛ ꯗꯤꯃꯥꯟ ꯌꯥꯝ ꯂꯩꯌꯦꯕ꯫ ꯃꯤ ꯌꯥꯝ ꯍꯪꯉꯦꯕ ꯂꯣꯀꯦꯜꯒꯤꯁꯦ꯫ ꯇꯥꯃꯣ, ꯑꯩꯁꯦ ꯀꯌꯥ ꯌꯥꯔꯦ, ꯌꯥꯔꯦ꯫ ꯃꯊꯪꯒꯤꯗꯤꯅꯦ, ꯃꯀꯣꯛꯀ ꯀꯛꯇꯕ, ꯃꯁꯛ ꯈꯔ ꯐꯖꯅ ꯌꯥꯎꯕ ꯐꯔꯦ, ꯑꯩ ꯑꯃꯨꯛ ꯆꯠꯂꯨꯈꯤꯒꯦ, ꯇꯥꯃꯣ꯫ ꯑꯦ, ꯇꯥꯃꯣ꯫ ꯑꯅꯧꯕ ꯂꯥꯛꯄ ꯂꯩꯕ꯭ꯔꯣ? ꯇꯥꯃꯣ, ꯍꯧꯖꯤꯛꯀ ꯊꯨꯡꯉꯕ ꯑꯅꯧꯕ ꯑꯃ ꯂꯩꯌꯦ꯫ ꯑꯁ, ꯏꯕꯨꯡꯉꯣ, ꯅꯪꯅ ꯅꯍꯥꯟ ꯄꯤꯕꯗꯨꯗꯤꯕ, ꯌꯥꯎꯔꯛꯈꯤꯗ꯭ꯔꯥ, ꯌꯥꯎꯔꯛꯈꯤꯗ꯭ꯔꯥ ꯍꯥꯏꯒꯕ, ꯁꯨꯛꯌꯥꯎꯁꯨ ꯌꯥꯎꯔꯛꯇꯦ꯫ ꯄꯤꯌꯣꯔ ꯀꯥꯔꯐꯣꯟꯒꯤ ꯇꯥꯏꯞꯅꯤ꯫ ꯇꯥꯃꯣ, ꯀꯥꯔꯐꯣꯟ ꯑꯗꯤ ꯀꯩꯅꯣ? ꯀꯥꯔꯐꯣꯟ ꯂꯩꯗꯤꯅꯦ, ꯑꯩꯈꯣꯏ ꯐꯤꯂꯝ ꯍꯧꯔꯛꯄ ꯃꯇꯝꯗꯅꯦ, ꯍꯦꯔꯣꯗꯨꯅ ꯒꯥꯔꯤ ꯊꯧꯔꯦꯗꯅ, ꯃꯅꯥꯛꯇ ꯅꯨꯄꯤ ꯃꯁꯛ ꯐꯖꯕ ꯑꯃ ꯐꯝꯃꯒ ꯐꯣꯟ ꯑꯃ ꯄꯥꯏꯔꯒ ꯑꯗꯨꯝ ꯇꯧꯕ꯫ ꯑꯗꯩꯗꯤ ꯌꯥꯎꯔꯛꯈꯤꯗ꯭ꯔꯥ, ꯌꯥꯎꯔꯛꯈꯤꯗ꯭ꯔꯥ ꯑꯗꯨꯝ ꯉꯥꯏꯕꯅꯤꯗ꯫ ꯌꯥꯎꯗꯅ ꯑꯗꯨꯝ ꯂꯣꯏꯁꯤꯟꯕꯗꯣ꯫ ꯑꯗꯨ ꯀꯥꯔꯐꯣꯟꯅꯦꯕ꯫ ꯑꯗꯨꯒꯨꯝꯕ ꯐꯤꯂꯝꯗꯨꯗꯤ ꯑꯩ ꯄꯥꯝꯗꯦꯕ꯫ ꯑꯗꯨ ꯈꯔ ꯐꯖꯕ ꯑꯅꯧꯕ ꯄꯤꯌꯣꯕ꯫ ꯑꯗꯣ ꯇꯥꯃꯣ, ꯑꯅꯧꯕ ꯑꯃꯗꯤ ꯂꯩ꯫ ꯍꯧꯖꯤꯛꯇ ꯂꯥꯛꯄ꯫ ꯐ꯭ꯔꯦꯁꯅꯤ ꯇꯥꯃꯣ꯫ ꯑꯁ, ꯑꯁ꯫ ꯑꯗꯨꯒꯨꯝꯕꯅꯤꯅꯦ ꯅꯌꯥꯝꯕꯅ ꯄꯥꯝꯃꯤꯗꯤ꯫ ꯑꯗꯣ ꯇꯥꯃꯣ, ꯃꯀꯣꯛꯇꯤ ꯈꯤꯇꯪ ꯀꯛꯑꯦ꯫ ꯑꯗꯣ ꯑꯁ, ꯐꯖꯔꯦ꯫ ꯐꯖꯔꯒ ꯂꯣꯏꯔꯦꯅꯦ꯫ ꯀꯛꯀꯦꯔꯥ ꯀꯛꯑꯣꯏꯔꯥ? ꯑꯗꯨꯗꯤ ꯇꯥꯃꯣ, ꯃꯁꯤꯃꯗꯤ ꯑꯅꯧꯕꯅꯤꯅ ꯂꯨꯄꯥ 100ꯗꯪꯗꯤ ꯊꯝꯕꯤꯔꯝꯕ ꯇꯥꯏ꯫ 100ꯔ ꯀꯌꯥꯅꯣ ꯅꯪꯅ ꯑꯄꯥꯝꯕ? 500 ꯑꯣꯏꯔꯁꯨ ꯑꯩꯈꯣꯏꯗꯤ ꯑꯗꯨ ꯌꯦꯡꯉ ꯉꯥꯏꯍꯥꯛ ꯉꯥꯏꯍꯥꯛ ꯄꯣꯊꯥꯖꯔꯤꯅꯤ꯫ ꯀꯩꯅꯣꯅꯦ? ꯁꯦ, ꯄꯩꯁꯥ ꯁꯤ ꯂꯩꯔꯦ꯫ ꯑꯦ, ꯇꯥꯃꯣ, ꯑꯆꯣꯏꯕ ꯌꯥꯎꯕꯤ꯫ ꯑꯁ, ꯌꯥꯔꯦ, ꯌꯥꯔꯦ, ꯌꯥꯔꯦ꯫ ꯑꯁ, ꯑꯗꯨ ꯑꯦꯗꯚꯥꯟꯁꯅꯤ꯫ ꯑꯗꯨ ꯑꯅꯧꯕ ꯐꯖꯕ ꯂꯥꯛꯑꯦ, ꯑꯗꯨ ꯁꯤꯗ ꯍꯥꯞꯆꯤꯜꯂꯣ꯫ ꯑꯗꯨ, ꯏꯕꯨꯡꯉꯣ, ꯑꯃꯨꯛꯇ ꯉꯥꯏꯈꯣ꯫ ꯀꯔꯤ? ꯍꯧꯖꯤꯛꯀꯤ ꯑꯅꯧꯕꯁꯦ ꯃꯣꯕꯥꯏꯜꯁꯤꯗꯗꯤ ꯍꯥꯞꯄ ꯌꯥꯒꯗ꯭ꯔꯥ? ꯇꯥꯃꯣ, ꯂꯣꯏ ꯌꯥꯏꯌꯦ, ꯇꯥꯃꯣ꯫ ꯑꯅꯤꯃꯛ ꯑꯗꯨꯝ ꯂꯣꯏ ꯍꯥꯞꯆꯔꯒꯦ, ꯇꯥꯃꯣ꯫ ꯑꯔꯩꯕ ꯐꯖꯕꯈꯩ꯫ ꯀꯔꯤ ꯍꯥꯏꯅꯤ? ꯑꯩꯈꯣꯏꯗꯤ ꯑꯗꯨꯅ ꯄꯣꯊꯥꯖꯔꯤꯅꯤꯗꯣ꯫ ꯍꯣꯏ, ꯇꯥꯃꯣ꯫ ꯑꯗꯨꯗꯤ ꯑꯩ ꯑꯁ꯭ꯋꯥꯏꯐꯥꯎꯗ ꯑꯃꯨꯛꯇ ꯆꯠꯂꯨꯈꯤꯒꯦ꯫ ꯑꯩ ꯍꯜꯂꯛꯄꯗ ꯂꯧꯖꯒꯦ꯫ ꯑꯆꯟꯕꯈꯩ ꯍꯥꯞꯄꯤꯔꯝꯃꯣ꯫ ꯐꯅꯤ, ꯇꯥꯃꯣ, ꯑꯩ ꯂꯣꯏ ꯍꯥꯞꯆꯔꯝꯃꯒꯦ꯫